ꯍꯜꯂꯣ, ꯒꯨꯗ ꯃꯣꯔꯅꯤꯡ ꯃꯌꯥꯝ꯫ ꯃꯌꯥꯝ ꯀꯃꯥꯏꯅ ꯇꯧꯅꯔꯤ? ꯃꯌꯥꯝꯁꯨ ꯅꯨꯡꯉꯥꯏꯔꯝꯒꯅꯤ ꯍꯥꯏꯅ ꯊꯥꯖꯩꯀꯣ꯫ ꯑꯩꯈꯣꯏꯁꯨ ꯑꯁꯨꯝ ꯅꯨꯡꯉꯥꯏꯔꯤ꯫ ꯃꯌꯥꯝ, ꯉꯁꯤꯗꯤ ꯀꯩꯅꯣ, ꯍꯤꯟꯖꯥꯡ ꯅꯥꯄꯤ ꯈꯔ ꯊꯥꯒꯦꯀꯣ꯫ ꯑꯗꯣ ꯊꯥꯕꯗꯨꯁꯨ ꯀꯃꯥꯏꯅ ꯊꯥꯕꯅꯣ ꯑꯗꯨꯁꯨ ꯑꯗꯨꯝ ꯎꯠꯀꯦ꯫ ꯍꯧꯖꯤꯛꯇꯤ ꯏꯪꯕꯅꯤꯅ ꯃꯄꯥꯟꯗꯕꯨꯗꯤ ꯊꯥꯕ ꯌꯥꯈꯤꯔꯣꯏ, ꯑꯗꯣ ꯃꯅꯨꯡꯗ ꯑꯗꯨꯝ ꯊꯥꯗꯣꯏꯅꯦ꯫ ꯑꯗꯣ ꯀꯩꯀꯩ ꯇꯧꯕꯗꯨꯁꯨ ꯃꯌꯥꯝꯗ ꯁꯦꯌꯔ ꯇꯧꯔꯛꯀꯦ꯫ ꯃꯌꯥꯝꯗꯣ ꯃꯈꯥ ꯇꯥꯅ ꯌꯦꯡꯕꯤꯌꯨꯀꯣ꯫ ꯖꯦꯀꯦꯠꯁꯦ ꯂꯤꯠꯁꯟꯒꯦ, ꯒꯔꯥꯖꯇ ꯑꯣꯏꯔꯁꯨꯀꯣ꯫ ꯌꯥꯝ ꯁꯥꯊꯤꯅ ꯏꯪꯉꯤ꯫ ꯉꯔꯥꯡꯁꯨ ꯐꯖꯅ ꯀꯩꯅꯣ ꯇꯧꯈꯤ, ꯑꯥꯏꯁ ꯁ꯭ꯅꯣ ꯇꯥꯈꯤꯀꯣ꯫ ꯈꯣꯡꯎꯞꯁꯤꯁꯨ ꯎꯠꯁꯟꯒꯦ꯫ ꯊꯣꯛꯑꯁꯦ꯫ ꯃꯌꯥꯝ, ꯒꯔꯥꯖꯁꯤꯁꯨ ꯄꯨꯔꯥ ꯆꯣꯠꯂꯤꯁꯦ ꯎꯔꯕ? ꯉꯔꯥꯡ ꯅꯨꯡꯗꯥꯡ ꯑꯩꯈꯣꯏ ꯁꯅꯥꯒꯤ ꯀꯩꯅꯣ ꯂꯩꯕ, ꯃꯦꯊꯁꯀꯤ ꯀ꯭ꯂꯥꯁ ꯂꯩꯕꯗꯣ ꯅꯨꯡꯗꯥꯡꯗ ꯁ꯭ꯅꯣ ꯇꯥꯏꯌꯦꯕ꯫ ꯑꯗꯨꯗꯨꯅ ꯁ꯭ꯅꯣ ꯃꯌꯥꯝꯁꯦ ꯒꯥꯔꯤꯗꯁꯨ ꯅꯞꯄꯛꯄꯗꯣ, ꯑꯗꯨꯅ ꯃꯦꯜꯠ ꯇꯧꯔꯛꯄꯗꯒꯤ ꯌꯦꯡꯉꯣ, ꯑꯥꯏꯁ, ꯁꯣꯔꯤ, ꯏꯁꯤꯡ ꯉꯥꯛꯇ ꯉꯥꯏꯔꯦ꯫ ꯀꯌꯥꯝ ꯌꯥꯝ ꯉꯔꯥꯡ ꯐꯖꯅ ꯅꯨꯡꯗꯥꯡꯗ ꯁ꯭ꯅꯣ ꯇꯥꯏ꯫ ꯏꯪꯉꯤ꯫ ꯑꯁꯤꯁꯤꯡꯁꯤꯅ ꯃꯌꯥꯝ ꯅꯞꯄꯤꯌꯦ ꯆꯀꯥꯗ꯫ ꯑꯌꯥ꯫ ꯑꯌꯥ, ꯈꯣꯡꯎꯞ ꯄꯟꯈ꯭ꯔꯦ꯫ ꯑꯦꯅꯤꯋꯦꯁ, ꯃꯌꯥꯝ ꯊꯥꯕꯒꯤ ꯁꯤꯒꯩꯁꯤꯒꯗꯤ ꯂꯩꯔꯦꯀꯣ꯫ ꯑꯁꯤꯁꯤꯡꯁꯦ ꯏꯃꯨꯡꯗ ꯄꯨꯁꯟꯗꯣꯏꯅꯤ꯫ ꯁꯤ ꯂꯩꯕꯥꯛꯁꯤꯡꯁꯦ ꯍꯥꯞꯆꯤꯟꯈꯤꯅꯤ ꯍꯥꯟꯅꯀꯣ꯫ ꯏꯃꯨꯡꯗ ꯄꯨꯁꯜꯂꯒ ꯊꯥꯔꯨꯅꯤ꯫ ꯃꯄꯥꯟꯁꯤꯁꯨ ꯄꯨꯔꯥ ꯏꯪꯉꯦ꯫ ꯑꯗꯨꯒ ꯃꯌꯥꯝ, ꯑꯩ ꯀꯩꯅꯣ ꯎꯠꯀꯦ꯫ ꯀꯩ ꯍꯥꯏ, ꯑꯩꯈꯣꯏꯒꯤ ꯌꯦꯅꯝꯒ ꯍꯧꯔꯝꯕꯗꯣ꯫ ꯁꯤ ꯂꯩꯔꯦ꯫ ꯑꯁꯤꯗꯤ ꯑꯩꯈꯣꯏꯒꯤ ꯌꯦꯅꯝ ꯍꯧꯔꯝꯕꯗꯣ, ꯌꯦꯅꯝꯒꯤ ꯀꯩꯅꯣ ꯈꯔ ꯂꯩꯔꯦꯀꯣ, ꯃꯔꯨ ꯀꯩꯀꯥꯗꯣ ꯃꯄꯥꯟ꯫ ꯀꯩ, ꯑꯥꯗꯅ ꯄꯨꯗꯤꯅꯥꯒ ꯍꯧꯕꯗꯣ, ꯄꯨꯝꯅꯃꯛ ꯁ꯭ꯅꯣꯅ ꯀꯚꯔ ꯑꯣꯏꯅ꯫ ꯑꯁꯤꯁꯤꯅ ꯍꯌꯦꯡ ꯈꯤꯇꯪ ꯋꯦꯗꯔ ꯐꯔꯛꯄꯗ ꯃꯅꯨꯡꯗꯒꯤ ꯍꯧꯒꯠꯂꯛꯄꯗꯣ, ꯑꯗꯨꯁꯨ ꯎꯠꯂꯛꯀꯦ ꯍꯌꯦꯡ ꯀꯣꯟꯅ ꯍꯧꯒꯠꯂꯛꯄ ꯃꯇꯝꯗ꯫ ꯍꯧꯖꯤꯛꯀꯤꯗꯤ ꯌꯦꯡꯉꯨ, ꯃꯄꯥꯟꯒꯁꯦ ꯁ꯭ꯅꯣꯒꯤ ꯁ꯭ꯅꯣ ꯉꯥꯛꯇꯅꯤ꯫ ꯉꯔꯥꯡ ꯅꯨꯡꯗꯥꯡꯗꯤ ꯑꯩ ꯅꯨꯄꯥꯅꯗꯤ ꯇꯧꯒꯅꯨ ꯍꯥꯏꯕꯅꯦꯕ, ꯑꯗꯣ ꯑꯩꯅ ꯑꯗꯨꯝ ꯗ꯭ꯔꯥꯏꯚꯋꯦꯗꯤ ꯅꯨꯡꯗꯥꯡ ꯄꯨꯡ 10ꯒꯤ ꯑꯗꯨꯋꯥꯏꯗꯨꯒꯅꯤ ꯑꯩꯅ ꯁꯦꯡꯗꯣꯛꯑꯝꯃꯤꯗꯣ꯫ ꯌꯦꯡꯕꯗꯗꯤ ꯐꯖꯗ꯭ꯔꯥ? ꯈꯨꯏꯪ ꯑꯃꯅꯤ ꯃꯄꯥꯟꯁꯦ꯫ ꯒꯔꯥꯖꯇꯤ ꯐꯖꯅ ꯏꯪꯉꯤꯀꯣ, ꯍꯤꯇꯦꯠ ꯒꯔꯥꯖ ꯅꯠꯇꯕꯅꯤꯅ꯫ ꯁꯤꯁꯦ ꯌꯥꯔꯦꯅ? ꯃꯌꯥꯝ, ꯁ꯭ꯅꯣ ꯇꯥꯕ ꯑꯃꯨꯛ ꯍꯧꯔꯦ꯫ ꯉꯔꯥꯡꯁꯨ ꯐꯖꯅ ꯇꯥꯈ꯭ꯔꯤꯅꯤ, ꯅꯍꯥꯟꯁꯨ ꯇꯥꯏ꯫ ꯍꯟꯗꯛ ꯍꯞꯇꯥꯁꯦ ꯁ꯭ꯅꯣ ꯑꯗꯨꯝ ꯂꯩꯔꯦ꯫ ꯉꯔꯥꯡ ꯅꯨꯡꯗꯥꯡ ꯑꯁꯤꯁꯦ ꯑꯩꯅ ꯍꯜꯂꯛꯑꯒ ꯅꯨꯡꯗꯥꯡ ꯄꯨꯡ 10ꯒ ꯇꯥꯗꯣꯔꯦꯀꯣ, ꯑꯁꯤ ꯁꯦꯡꯗꯣꯛꯏꯁꯦ꯫ ꯑꯗꯨꯒꯩꯗꯤ ꯑꯁꯤꯒꯤꯁꯤꯅ ꯑꯩ ꯅꯨꯄꯥꯅ ꯁꯦꯡꯕꯅꯦ ꯑꯌꯨꯛꯇ꯫ ꯌꯨꯝ ꯃꯃꯥꯡꯒꯁꯦ ꯁ꯭ꯅꯣꯒꯤ ꯁ꯭ꯅꯣ ꯉꯥꯛꯇ꯫ ꯐꯖꯗ꯭ꯔꯥ ꯁ꯭ꯅꯣ ꯇꯥꯔꯤꯁꯦ? ꯐꯖꯕꯇꯅꯤꯀꯣ, ꯏꯪꯗꯤ ꯁꯥꯊꯤꯅ ꯏꯪꯉꯤ꯫ ꯔꯤꯜꯁꯀ ꯅꯝꯅꯤꯡꯉꯤꯌꯦ꯫ ꯍꯧꯖꯤꯛꯄꯨꯗꯤꯁꯨ ꯐꯤ ꯍꯣꯡꯅ ꯈꯣꯠꯅ ꯇꯧꯔꯒ ꯔꯤꯜꯁ ꯅꯝꯕꯗꯤ ꯇꯜꯂꯦ꯫ ꯐꯗꯤ ꯐꯖꯅꯤ꯫ ꯃꯌꯥꯝ, ꯊꯕꯛ ꯑꯃꯨꯛ ꯇꯧꯔꯨꯔꯒꯦ꯫ ꯃꯌꯥꯝ, ꯑꯩ ꯁꯤꯁꯦ ꯏꯃꯨꯡꯗ ꯄꯨꯁꯜꯂꯅꯤꯀꯣ꯫ ꯏꯃꯨꯡꯗ ꯑꯣꯏꯅ ꯃꯔꯨꯁꯤꯡꯗꯣ ꯊꯥꯔꯒꯦ꯫ ꯁꯤꯗ ꯊꯥꯔꯔꯣꯏꯒꯦ, ꯏꯪꯉꯦ ꯌꯥꯝꯅ, ꯁ꯭ꯅꯣꯁꯨ ꯇꯥꯈꯠꯂꯛꯑꯦ꯫ ꯑꯗꯣ ꯏꯃꯨꯡꯗ ꯄꯨꯁꯜꯂꯒ ꯊꯥꯕꯗꯣ ꯃꯌꯥꯝꯗꯣ ꯎꯠꯂꯛꯀꯦ꯫ ꯃꯌꯥꯝ, ꯁꯤꯒꯩꯁꯤꯒ ꯃꯔꯨ ꯂꯩꯔꯛꯄꯁꯤꯡꯗꯨꯗꯤ ꯈꯔ ꯂꯩꯔꯦꯀꯣ꯫ ꯑꯗꯣ ꯃꯔꯨꯁꯨ ꯑꯇꯣꯞꯄ ꯈꯔ ꯊꯤꯈꯤꯒꯦ, ꯀꯩꯀꯩ ꯊꯥꯕ ꯑꯗꯣ ꯃꯌꯥꯝꯗꯁꯨ ꯑꯗꯨꯝ ꯎꯠꯂꯛꯀꯦ꯫ ꯃꯌꯥꯝ, ꯑꯩ ꯑꯅꯨꯅ ꯄꯤꯔꯛꯄ ꯃꯔꯨꯗꯣ ꯀꯗꯣꯝꯗ ꯊꯝꯖꯤꯟꯈ꯭ꯔꯅꯣ ꯌꯦꯡꯉꯤꯅꯦ꯫ ꯑꯣꯀꯦ, ꯁꯤꯁꯤꯅ ꯑꯥꯂꯨ ꯆꯥꯔꯥ ꯊꯝꯃꯤꯅꯤ, ꯌꯨꯝꯒꯤ ꯑꯥꯂꯨꯅꯤ ꯁꯤꯁꯦ꯫ ꯑꯥꯂꯨ ꯆꯥꯔꯥꯒꯤ ꯊꯝꯈ꯭ꯔꯤꯅꯤ꯫ ꯑꯗꯩꯗꯤ ꯁꯤꯁꯤꯡꯁꯤꯅ ꯁꯅꯥꯔꯩꯀꯣ, ꯆꯥꯔꯥꯒꯤ ꯊꯝꯃꯤꯅꯤ꯫ ꯁꯤꯒꯁꯨ ꯄꯥꯟ ꯈꯔ ꯂꯩꯔꯦ, ꯆꯥꯔꯥꯒꯤꯅꯤ꯫ ꯑꯗ ꯑꯁꯤꯁꯤꯡꯁꯦ ꯍꯧꯖꯤꯛ ꯍꯧꯖꯤꯛ ꯊꯥꯗꯣꯏ ꯅꯠꯇꯦ꯫ ꯑꯗꯨꯗꯩꯗꯤ ꯁꯤꯁꯦ ꯃꯌꯥꯡꯕꯗꯣ, ꯃꯌꯥꯡꯕꯒꯤ ꯃꯔꯨꯅꯤ, ꯆꯥꯔꯥꯒꯤ ꯊꯝꯃꯤꯅꯤ꯫ ꯑꯣꯀꯦ꯫ ꯁꯤꯅ ꯇꯨꯜꯁꯤ ꯃꯔꯨ꯫ ꯑꯣ, ꯇꯨꯜꯁꯤ ꯅꯠꯇꯦꯅꯦ, ꯃꯌꯥꯡꯕꯅꯤꯅꯦ꯫ ꯃꯌꯥꯡꯕꯅꯤ, ꯏ ꯂꯩꯔꯝꯃꯦ, ꯃꯌꯥꯡꯕꯒꯤ ꯁꯤꯁꯨ꯫ ꯁꯤꯁꯦ ꯇꯨꯜꯁꯤ ꯑꯣꯏꯔꯝꯒꯅꯤ꯫ ꯑꯗꯩꯗꯤ, ꯑꯌꯥ, ꯁꯤꯗꯣꯔꯦꯅꯦ꯫ ꯑꯌꯥ, ꯉꯝꯗ꯭ꯔꯦ꯫ ꯚꯤꯟꯗꯤ ꯃꯔꯨ꯫ ꯑꯁꯤ ꯌꯨꯝꯒꯤ ꯄꯥꯟꯕ ꯚꯤꯟꯗꯤꯅꯤꯀꯣ, ꯂꯤꯍꯜꯂꯒ ꯃꯔꯨꯒꯤ꯫ ꯁꯤꯒ ꯂꯩꯔꯦ, ꯑꯅꯨꯅ ꯄꯤꯔꯛꯄꯗꯣ ꯎꯔꯤ ꯃꯔꯨ꯫ ꯑꯁꯤꯅꯦ ꯑꯩꯅ ꯊꯤꯔꯝꯃꯤꯁꯦ꯫ ꯃꯌꯥꯝꯁꯤꯒꯤ ꯁꯤꯒ ꯃꯔꯨ ꯆꯔꯥ ꯃꯌꯥꯝ ꯂꯩꯔꯤꯀꯣ꯫ ꯑꯁꯤꯒꯁꯦ ꯑꯩꯈꯣꯏꯒꯤ ꯍꯋꯥꯏ ꯑꯁꯥꯡꯕꯗꯣ ꯑꯗꯨꯒꯤ ꯃꯔꯨꯅꯤ꯫ ꯑꯁꯤꯒꯗꯤ ꯊꯥꯒꯗꯕ ꯋꯥꯠꯂꯤ꯫ ꯃꯔꯨꯁꯤꯡꯁꯦ, ꯑꯁꯤ ꯑꯦꯔꯤꯌꯥꯁꯤꯃ ꯑꯩꯈꯣꯏ ꯃꯔꯨ ꯊꯝꯐꯝꯅꯤꯀꯣ꯫ ꯑꯁꯤ ꯐꯪꯉꯕꯅꯤꯅ ꯌꯥꯔꯦ꯫ ꯁꯦꯕꯣꯠ ꯃꯔꯨꯁꯦ ꯑꯩ ꯀꯗꯥꯏ ꯊꯝꯈ꯭ꯔꯃꯣ ꯀꯥꯎꯊꯣꯛꯈ꯭ꯔꯦꯗ꯫ ꯁꯦꯕꯣꯠ ꯃꯔꯨꯁꯦ ꯎꯗꯦꯅꯦ꯫ ꯄꯦꯀꯦꯠ ꯖꯤꯡꯒꯥ ꯃꯔꯨꯗꯤ ꯂꯩꯔꯦ, ꯕꯠ ꯁꯦꯕꯣꯠ ꯃꯔꯨꯁꯦ ꯈꯪꯗꯦ꯫ ꯑꯁꯤ ꯌꯨꯝꯗ ꯍꯧꯕ ꯍꯪꯒꯥꯝꯒꯤ ꯃꯔꯨꯅꯤ꯫ ꯗꯤꯕꯥꯁꯤꯕꯨꯗꯤ ꯑꯩꯈꯣꯏ ꯖꯦꯝꯒꯤ ꯗꯤꯕꯥꯅꯤꯀꯣ, ꯖꯦꯝ ꯆꯥꯈꯤꯕꯒꯤ꯫ ꯉꯝꯗꯔꯦ꯫ ꯑꯁꯤꯅ ꯀꯔꯤꯒꯤ ꯃꯔꯨꯅꯣ ꯈꯪꯗꯦꯗ꯫ ꯕꯠ ꯁꯦꯕꯣꯠ ꯃꯔꯨ ꯎꯗꯦ꯫ ꯍꯥꯡꯕ ꯌꯥꯗ꯭ꯔꯦ꯫ ꯁꯤꯁꯤꯡꯁꯤꯗꯤ ꯄꯦꯀꯦꯠ ꯉꯥꯛꯇꯅꯤꯗ, ꯁ꯭ꯋꯥꯏꯁꯤꯗꯒꯤ ꯂꯩꯕꯅꯤ꯫ ꯁꯤꯗꯤ ꯀꯣꯟꯅ ꯊꯥꯅꯕ ꯉꯥꯛꯇꯅꯤ꯫ ꯐꯔꯦ, ꯌꯥꯔꯦ꯫ ꯁꯦꯕꯣꯠ ꯐꯪꯗ꯭ꯔꯁꯨ ꯖꯤꯡꯒꯥ ꯊꯥꯖꯤꯜꯂꯅꯤ, ꯎꯔꯤ ꯊꯥꯛꯑꯒꯦ꯫ ꯎꯔꯤꯁꯤꯅꯤ ꯃꯦꯟ꯫ ꯃꯌꯥꯝ, ꯑꯩ ꯅꯨꯄꯥ ꯁꯤꯁꯦ ꯀꯛꯏꯀꯣ꯫ ꯁꯤꯁꯦ ꯍꯌꯦꯡ ꯍꯣꯔꯦꯟ ꯁꯨꯃꯥꯏꯅ ꯏꯗꯣꯏꯅꯤ꯫ ꯃꯥꯏ ꯀꯔꯤ ꯀꯔꯤ ꯊꯥꯕꯅꯣꯗꯣ, ꯑꯗꯨꯗꯨꯒ ꯌꯨꯡꯁꯤꯟꯅꯕ ꯈꯪꯅꯕ ꯍꯥꯏꯅ ꯁꯤꯁꯦ ꯄ꯭ꯂꯥꯁꯇꯤꯛꯀꯤ ꯑꯁꯤꯒꯤ ꯀꯧꯇꯥꯁꯦ ꯁꯨꯃꯥꯏꯅ ꯇꯧꯕꯁꯦ ꯑꯩꯈꯣꯏꯅ ꯃꯄꯥꯟꯗꯩꯒ ꯄꯨꯔꯛꯄꯗꯣ꯫ ꯃꯌꯥꯝ, ꯅꯍꯥꯟ ꯑꯩꯅ ꯚꯤꯗꯤꯑꯣꯗ ꯎꯠꯄꯗꯣ, ꯑꯁꯤꯁꯦ ꯍꯧꯖꯤꯛ ꯃꯈꯨꯝ ꯀꯨꯞꯄꯤꯅꯤꯀꯣ꯫ ꯃꯈꯨꯝ ꯀꯨꯞꯄꯤꯁꯦ ꯖꯔꯃꯤꯅꯦꯠ ꯑꯣꯏꯅꯕ, ꯖꯥꯡꯅ ꯄꯥꯝꯕꯤ ꯊꯣꯛꯂꯛꯅꯕ ꯍꯥꯏꯅꯀꯣ꯫ ꯑꯗꯨꯗꯨꯅ ꯁꯤ ꯎꯞꯄꯅꯤ꯫ Then ꯑꯩꯈꯣꯏꯒꯤ ꯄꯣꯠ ꯆꯩ ꯃꯌꯥꯝꯁꯦ ꯔꯤꯌꯨꯁ ꯉꯥꯛꯇꯅꯤ꯫ ꯔꯤꯌꯨꯁ ꯇꯧꯕ ꯉꯥꯛꯇꯅꯤ ꯁꯤꯁꯤꯡꯁꯦ꯫ ꯑꯩꯁꯦ ꯅꯨꯡꯇꯤꯒꯤ ꯑꯦꯂꯔꯖꯤ ꯃꯦꯗꯤꯁꯤꯟ ꯆꯥꯏ꯫ ꯉꯁꯤꯗꯤ ꯑꯗꯨꯝ ꯅꯞ ꯆꯨꯕꯒ ꯂꯣꯛ ꯈꯨꯕꯒ꯫ ꯉꯁꯤ ꯆꯥꯗꯕ꯫ ꯑꯩꯅ ꯌꯨꯝꯗ ꯂꯩꯕꯗꯗꯤ ꯑꯦꯚꯣꯏꯗ ꯇꯧꯒꯦꯅ ꯆꯥꯗ꯭ꯔꯦ꯫ Anyways. ꯄꯣꯠ ꯑꯃꯗ ꯑꯍꯨꯝ ꯑꯍꯨꯝꯈꯛ ꯊꯥꯒꯦ꯫ ꯑꯃ, ꯐꯖꯅ ꯑꯣꯏꯕꯤꯕ, ꯑꯅꯨꯁꯨ ꯌꯥꯝ ꯅꯨꯡꯁꯤꯅ ꯄꯤꯔꯛꯈꯤꯕꯅꯤ ꯃꯔꯨꯁꯤꯡꯁꯦ꯫ ꯑꯩꯗꯤ ꯌꯥꯝ ꯄꯥꯝꯃꯦꯕ ꯎꯔꯤ ꯀꯥꯡꯁꯣꯏ꯫ ꯑꯩ ꯎꯔꯤꯗ ꯑꯩꯈꯣꯏꯒꯤ ꯂꯩꯇ꯭ꯔꯥ, ꯀꯩ ꯍꯥꯏ, ꯃꯌꯥꯟ ꯃꯌꯥꯟꯗꯒ ꯀꯩꯅꯣ ꯍꯥꯞꯄꯗꯣ, ꯑꯩ ꯑꯗꯨꯗꯨꯗꯤ ꯌꯥꯝ ꯄꯥꯝꯃꯨꯗꯦ꯫ ꯑꯗꯣ ꯎꯔꯤ ꯀꯥꯡꯁꯣꯏ, ꯎꯔꯤ ꯏꯔꯣꯟꯕ ꯑꯗꯨꯗꯤ ꯌꯥꯝ ꯄꯥꯝꯃꯦ꯫ ꯑꯦꯟꯁꯤꯒꯗꯤ ꯎꯔꯤ ꯈꯨꯇꯥꯡ ꯑꯃ꯫ ꯁꯤꯗꯩꯁꯤꯒ ꯎꯔꯤꯒꯨꯝꯕꯁꯦ ꯑꯉꯧꯕ ꯆꯥꯟꯅꯗ꯭ꯔꯥ ꯈꯪꯗꯦ꯫ ꯑꯗꯨꯗꯨꯅ ꯑꯉꯧꯕꯒꯤ ꯗꯨꯀꯥꯟꯗꯗꯤ ꯑꯩ ꯎꯔꯤꯒꯗꯤ ꯎꯗꯦ, ꯕꯠ ꯑꯩꯈꯣꯏ ꯏꯟꯗꯤꯌꯟ ꯁ꯭ꯇꯣꯔꯗꯗꯤ ꯎꯔꯤ ꯎꯏꯌꯦꯕꯀꯣ, ꯑꯗꯣ ꯎꯔꯤ ꯌꯥꯝ ꯇꯥꯡꯉꯦ꯫ ꯑꯁ, ꯑꯩ ꯅꯥꯇꯣꯟꯁꯦ ꯍꯤꯗꯥꯛ ꯆꯥꯈꯤꯕꯇ ꯉꯥꯏꯔꯤꯕꯅꯤꯅ ꯃꯇꯝ ꯆꯪꯒꯅꯤ꯫ ꯁꯤ ꯑꯍꯨꯝꯁꯤꯗ ꯊꯥꯔꯁꯤꯔꯥ, ꯅꯠꯇ꯭ꯔꯒ ꯑꯁꯤ ꯑꯍꯨꯝꯁꯤꯗ? ꯑꯩ ꯅꯨꯄꯥꯗꯤ ꯀꯦꯃꯦꯔꯥ ꯀꯥꯞꯄꯤꯅꯤ, ꯃꯔꯣꯟ ꯊꯣꯛꯇꯦ, ꯃꯉꯛ ꯁꯨꯏ꯫ ꯃꯥ ꯚꯤꯗꯤꯑꯣꯗꯗꯤ ꯃꯈꯣꯟꯕꯨ ꯉꯥꯛ ꯍꯥꯞꯅꯤꯡꯗꯦ꯫ ꯃꯤꯅꯗꯤ ꯐꯦꯃꯤꯂꯤ ꯌꯥꯎꯍꯜꯂꯧ, ꯐꯦꯃꯤꯂꯤ ꯌꯥꯎꯍꯜꯂꯧ ꯍꯥꯏꯕ꯫ ꯁꯤꯁꯦ ꯎꯔꯤ ꯁꯥꯔꯦ꯫ ꯃꯌꯥꯝ ꯁꯤꯃꯨꯛ ꯏꯗꯣꯏꯅꯤꯀꯣ, ꯁꯤ ꯄꯔꯃꯅꯦꯟ ꯃꯥꯔꯀꯔꯅꯤ, ꯁꯣ ꯗꯦꯠ ꯀꯣꯛꯇꯅꯕ ꯍꯥꯏꯅ꯫ ꯁꯤ ꯏꯒꯦ, ꯑꯅꯨꯁ ꯎꯔꯤ ꯍꯥꯏꯅ꯫ ꯑꯅꯨꯁ ꯎꯔꯤ꯫ ꯍꯥꯔꯠ ꯁꯦꯞ ꯑꯃꯒ꯫ ꯑꯁꯤ ꯚꯤꯗꯤꯑꯣꯁꯦ ꯀꯩ ꯅꯨꯃꯤꯠ ꯑꯞꯂꯣꯗ ꯇꯧꯗꯣꯏꯅꯣꯗꯤ ꯈꯪꯗꯦ, ꯕꯠ ꯑꯁꯤ ꯍꯧꯖꯤꯛꯇꯤ ꯑꯅꯨꯒꯤ ꯃꯆꯥꯅꯨꯄꯥꯁꯨ ꯄꯥꯈꯪ ꯐꯥꯔꯕꯅꯤꯅ ꯃꯥꯒꯤꯗꯤ ꯃꯦꯇ꯭ꯔꯤꯛ ꯑꯦꯛꯖꯥꯝ ꯍꯧꯔꯝꯃꯅꯤꯀꯣ꯫ ꯑꯗꯣ ꯑꯅꯨ, ꯑꯩꯒꯤ ꯚꯤꯗꯤꯑꯣꯁꯦ ꯌꯦꯡꯕ ꯇꯥꯔꯗꯤ ꯑꯕꯨꯡꯉꯣꯕꯨ ꯑꯣꯜ the ꯕꯦꯁ ꯀꯣ꯫ ꯑꯕꯨꯡꯉꯣ ꯐꯖꯅ ꯂꯥꯏꯔꯤꯛ ꯄꯥꯔꯒ ꯄꯔꯤꯈꯥꯗꯣ ꯊꯥꯎꯀꯣ꯫ ꯃꯌꯥꯝ ꯈꯣꯡꯗ꯭ꯔꯨꯝ ꯑꯃꯨꯛ ꯊꯥꯒꯦꯀꯣ꯫ ꯈꯣꯡꯗ꯭ꯔꯨꯝꯁꯤꯗꯤ ꯑꯂꯩꯕꯅꯤ꯫ ꯑꯅꯤ ꯑꯅꯤꯈꯛ ꯊꯥꯒꯦ꯫ ꯁꯨꯃꯥꯏꯅ ꯊꯥꯎꯔꯥ, ꯁꯨꯃꯥꯏꯅ ꯊꯥꯎꯔꯥ? ꯁꯨꯃꯥꯏꯅ ꯅꯠꯇ꯭ꯔꯥ? ꯌꯥꯝ ꯍꯦꯟꯅꯗꯤ ꯗꯤꯞ ꯑꯣꯏꯍꯟꯗ꯭ꯔꯦ꯫ ꯑꯩꯅ ꯊꯥꯔꯤꯕ ꯈꯣꯠꯂꯤꯕ ꯇꯧꯔꯤꯁꯦ, ꯑꯩꯒꯤ ꯊꯑꯣꯏꯅ ꯐꯖꯅ ꯍꯤꯟꯖꯥꯡ ꯅꯥꯄꯤ ꯇꯧꯅ ꯈꯣꯠꯅ ꯐꯥꯔꯃꯤꯡ ꯇꯧꯕ ꯀꯥꯡꯕꯨꯅꯗꯤ ꯃꯤꯠ ꯅꯥꯒꯗꯕ ꯈꯨꯊꯥꯅꯤꯀꯣ ꯇꯥ꯫ ꯃꯉꯛꯇꯅꯤ ꯁꯨꯔꯤꯁꯦ ꯑꯩ ꯅꯨꯄꯥ꯫ ꯚꯔꯕꯜ ꯅꯠꯇꯦ, ꯅꯣꯟ ꯚꯔꯕꯜꯅꯤ ꯍꯧꯖꯤꯛ ꯍꯧꯖꯤꯛ ꯃꯥꯅ ꯑꯣꯏꯔꯤꯁꯦ꯫ ꯑꯩ ꯈꯣꯡꯗ꯭ꯔꯨꯝ ꯌꯥꯝꯅ ꯄꯥꯝꯃꯤꯕ꯫ ꯈꯣꯡꯗ꯭ꯔꯨꯝ ꯊꯣꯡꯕ, ꯑꯗꯩꯗꯤ ꯈꯣꯡꯗ꯭ꯔꯨꯝ ꯉꯥꯒ ꯊꯣꯡꯕ, ꯈꯣꯡꯗ꯭ꯔꯨꯝ ꯍꯋꯥꯏꯖꯥꯔꯒ ꯊꯣꯡꯕ꯫ ꯈꯪꯗꯦ, ꯃꯅꯤꯄꯨꯔꯗꯗꯤ ꯈꯣꯡꯗ꯭ꯔꯨꯝꯒ ꯍꯋꯥꯏꯖꯥꯔꯒ ꯊꯣꯡꯅꯕ꯭ꯔꯥ ꯍꯥꯏꯅ꯫ ꯑꯩꯈꯣꯏ ꯑꯥꯗꯗꯤ ꯍꯋꯥꯏꯖꯥꯔꯒ ꯈꯣꯡꯗ꯭ꯔꯨꯝꯒ ꯊꯣꯡꯉꯦꯀꯣ꯫ ꯑꯗꯨꯒꯩꯗꯤ ꯉꯥ ꯃꯆꯥꯒꯁꯨ ꯊꯣꯡꯕ, ꯉꯥ ꯑꯆꯧꯕꯒ ꯊꯣꯡꯕ꯫ ꯑꯩ ꯌꯥꯝ ꯄꯥꯝꯖꯩ ꯈꯣꯡꯗ꯭ꯔꯨꯝ꯫ ꯏꯚꯟ ꯈꯣꯡꯗ꯭ꯔꯨꯝ ꯆꯝꯐꯨꯠꯁꯨ ꯍꯥꯎꯋꯤ ꯌꯥꯝꯅ꯫ ꯈꯣꯡꯗ꯭ꯔꯨꯝꯁꯤꯗꯤ ꯀꯩ ꯍꯥꯏꯅꯤ ꯏꯁꯤꯒ, ꯈꯣꯡꯗꯨꯝ ꯍꯥꯏꯅ ꯏꯁꯤꯔꯥ ꯅꯠꯇ꯭ꯔꯒ ꯀꯩ ꯍꯥꯏꯅ ꯎꯒꯦ? ꯀꯩꯅꯣ ꯁ꯭ꯄꯦꯂꯤꯡ ꯑꯣꯏꯗꯣꯏꯁꯤꯕꯨ? ꯈꯣꯡꯗꯨꯝ꯫ ꯃꯌꯥꯝ, ꯁꯤꯅ ꯎꯔꯤ ꯑꯄꯥꯛꯄꯅꯤꯀꯣ, ꯁꯤꯅ ꯑꯩꯅ ꯁꯤꯜꯆꯔꯗꯒꯤ ꯂꯩꯔꯛꯄꯅꯤ꯫ ꯁꯤꯁꯦ ꯊꯥꯒꯦ ꯑꯅꯤꯈꯛ, ꯑꯗꯒꯤ ꯑꯁꯤꯈꯩꯁꯤꯒꯅ ꯀꯥꯔꯣꯠ ꯑꯈꯥꯕꯤ ꯊꯥꯒꯦ꯫ ꯀꯥꯔꯣꯠ ꯑꯈꯥꯕꯤꯁꯦ ꯑꯩꯈꯣꯏ ꯌꯥꯝ ꯄꯥꯝꯃꯦꯕꯀꯣ꯫ ꯑꯩꯈꯣꯏꯗꯤ ꯑꯩꯒ ꯑꯩꯒꯤ ꯅꯨꯄꯥꯒ ꯌꯥꯝ ꯄꯥꯝꯃꯤ꯫ ꯁꯅꯥꯗꯤ ꯅꯝꯐꯨꯗ ꯄꯤꯖꯕꯅꯤ, ꯃꯥꯗꯤ ꯄꯥꯝꯗꯦ ꯁꯨꯡꯄꯥꯝ꯫ ꯑꯗꯨꯏꯁꯨ ꯑꯗꯨꯝ ꯐꯩꯌꯦꯅ ꯃꯉꯣꯟꯗ ꯅꯝꯐꯨꯗ ꯄꯤꯖꯩꯀꯣ꯫ ꯑꯗꯩꯗꯤ ꯑꯩ ꯍꯧꯖꯤꯛ ꯆꯛꯃꯥꯒꯤ ꯌꯨꯇ꯭ꯌꯨꯕ ꯆꯦꯅꯦꯜ ꯑꯃꯈꯛ ꯌꯦꯡꯉꯦꯕ꯫ ꯃꯣꯏꯁꯦ ꯀꯔꯣꯂꯥ ꯈꯥꯕꯤꯒꯤ ꯃꯇꯣꯟꯗꯣ, ꯃꯥꯅꯦ, ꯃꯅꯥꯒꯤ ꯃꯇꯣꯟꯗꯣ, ꯑꯗꯨꯗꯣ ꯀꯟꯅ ꯉꯥꯔꯤꯒ ꯇꯧꯔꯒ ꯐꯨꯠꯂꯒ ꯃꯣꯏ ꯌꯥꯝ ꯆꯥꯏ, ꯌꯥꯝ ꯍꯥꯎꯋꯦꯅ ꯈꯥꯇꯛꯀꯤ ꯇꯧꯔꯒ꯫ ꯑꯩꯁꯨ ꯑꯁꯤ ꯍꯟꯗꯛ ꯇ꯭ꯔꯥꯏ ꯇꯧꯗꯣꯏꯅꯦ꯫ ꯑꯁꯤꯁꯤꯅ ꯄꯥꯝꯕꯤꯁꯤꯅ ꯑꯣꯏꯔꯗꯤ ꯃꯥꯒꯤ ꯃꯅꯥ ꯀꯩꯀꯥꯗꯣ ꯑꯦꯟ ꯍꯦꯜꯗꯤꯁꯨ ꯑꯣꯏꯕꯀꯣ꯫ ꯑꯩꯅ ꯈꯨꯠꯗꯣꯝꯕꯤꯅ ꯊꯤꯜꯂꯒ ꯌꯨꯁ ꯇꯧꯗ꯭ꯔꯤꯁꯦ, ꯑꯩ ꯈꯔ ꯍꯦꯕꯤꯠ ꯈꯔ ꯂꯩꯌꯦꯕꯀꯣ꯫ ꯑꯁ, ꯀꯩ ꯍꯥꯏ, ꯈꯤꯇꯪ ꯀꯩꯅꯣ ꯇꯧꯔꯛꯄꯗ ꯁ꯭ꯀꯤꯟꯁꯦ ꯍꯥꯏꯅ ꯊꯗꯠꯄꯀꯣ꯫ ꯑꯗꯨꯗꯨꯅ ꯁꯨꯝ ꯎꯔꯅ ꯊꯗꯠꯂꯨꯕꯒꯤ ꯑꯁꯤꯁꯤꯅ ꯂꯩꯕꯥꯛ ꯃꯅꯨꯡꯗ ꯅꯝꯁꯤꯜꯂꯨꯔꯒ ꯏꯟꯐꯦꯛꯁꯟ ꯑꯣꯏꯒꯅꯤ ꯍꯥꯏꯅ꯫ ꯃꯌꯥꯝ, ꯑꯩ ꯆꯥꯛ ꯊꯣꯡꯕ ꯇꯜꯂꯤꯌꯦ꯫ ꯑꯗꯨꯅ ꯑꯩꯒ ꯁꯅꯥꯒꯩꯗꯤ ꯑꯁꯤꯁꯦ ꯆꯥꯔꯅꯤ꯫ ꯖꯁ ꯁꯦ ꯃꯥꯏꯀ꯭ꯔꯣꯋꯦꯞ ꯇꯧꯔꯒ ꯌꯥꯔꯅꯤꯀꯣ, ꯆꯤꯀꯟ ꯄꯥꯟ ꯊꯥꯏꯁꯦ, ꯄꯦꯠ ꯊꯥꯏ ꯍꯥꯏꯒꯗ꯭ꯔꯥ꯫ ꯑꯗꯨꯒ ꯑꯩꯒꯤ ꯅꯨꯄꯥꯒꯤꯗꯤ ꯃꯥꯅ ꯆꯥꯛ ꯊꯣꯡꯉꯨꯔꯅꯨ ꯍꯥꯏ, ꯃꯥ ꯇꯟ ꯑꯣꯏꯅ ꯆꯥꯅꯤꯡꯉꯦ꯫ ꯑꯗꯣ ꯇꯟ ꯑꯃ ꯇꯧꯔꯅꯤ, ꯑꯗꯨꯒꯗꯤ ꯑꯥꯂꯨꯒ ꯐꯨꯜꯀꯣꯕꯤꯒ ꯑꯃ ꯉꯧꯒꯦꯀꯣ꯫ ꯃꯌꯥꯝ, ꯑꯥꯂꯨꯒ ꯐꯨꯜꯀꯣꯕꯤꯒ, ꯐꯨꯜꯀꯣꯕꯤ ꯁꯤꯈꯛ ꯂꯩꯔꯝꯃꯦ꯫ ꯑꯁꯤ ꯑꯗꯨꯝ ꯉꯧꯁꯟꯗꯣꯔꯕꯅꯤ ꯃꯥꯒꯤ꯫ ꯑꯦꯅꯤꯋꯦꯁ, ꯑꯩ ꯈꯤꯇꯪ ꯀꯩꯅꯣ ꯇꯧꯒꯦ꯫ ꯁꯤ ꯃꯦꯡꯒꯣ ꯖꯨꯁꯅꯤꯀꯣ꯫ ꯍꯩꯅꯧ ꯃꯍꯤꯁꯦ ꯈꯤꯇꯪ ꯊꯛꯀꯦ ꯍꯥꯟꯅ꯫ ꯑꯩꯒꯤ ꯑꯥꯂꯨ ꯈꯨꯁꯦꯝꯁꯦ, ꯑꯩꯅ ꯅꯧꯅ ꯅꯧꯅ ꯂꯨꯍꯣꯡꯕꯗꯅꯦ, ꯑꯩ ꯏꯅꯦꯝꯕꯣꯛ ꯄꯥꯈꯠꯂꯤꯅꯤ꯫ ꯃꯈꯨꯗ ꯑꯥꯂꯨ ꯄꯨꯝꯅꯃꯛ ꯌꯥꯎꯈ꯭ꯔꯦ꯫ ꯑꯥꯂꯨ ꯁꯦꯝꯕꯁꯨ ꯂꯣꯏꯔꯦꯀꯣ꯫ ꯑꯥꯂꯨꯁꯦ ꯄꯤꯛꯅ ꯄꯤꯛꯅ ꯑꯗꯨꯝ ꯀꯩꯅꯣ ꯇꯧꯒꯅꯤ, ꯌꯥꯡꯅ ꯃꯨꯟꯅꯕ ꯍꯥꯏꯅ꯫ ꯑꯩ ꯏꯆꯥꯅꯨꯄꯥ ꯅꯨꯄꯥꯒꯤ ꯊꯣꯡꯕꯗ ꯍꯦꯟꯅ ꯀꯩꯅꯣ ꯄꯤ, ꯏꯝꯄꯣꯔꯇꯦꯟꯁ ꯄꯤꯀꯣ꯫ ꯀꯩꯒꯤꯅꯣ ꯃꯗꯨꯏ ꯑꯉꯥꯡꯗꯨꯅ ꯖꯃꯦꯂꯥ ꯑꯣꯏꯕꯅꯤꯅꯅꯦꯀꯣ, ꯑꯩꯈꯣꯏꯒꯤ ꯌꯨꯝꯒꯤ ꯅꯤꯡꯊꯧꯁꯦ ꯃꯥꯅ ꯑꯣꯏꯅ ꯂꯩꯔꯕꯅꯤꯅ ꯍꯥꯎꯇꯦꯒ ꯀꯩꯅꯣ ꯇꯧꯗꯦꯒ ꯍꯥꯏꯅ ꯑꯩ ꯅꯨꯄꯥꯒꯤ ꯊꯣꯡꯕ ꯑꯣꯏꯔꯗꯤꯅꯦ ꯃꯋꯥꯕꯨ ꯂꯧꯗꯦꯕ꯫ ꯊꯨꯝ ꯍꯥꯞꯄꯤꯔꯥ ꯍꯥꯞꯇ꯭ꯔꯤꯔꯥ ꯑꯗꯨ ꯌꯥꯝꯅ ꯃꯥꯅꯦ ꯀꯣꯟꯁꯤꯌꯁ ꯑꯣꯏꯗꯦꯀꯣ, ꯕꯤꯀꯣꯖ ꯃꯥꯗꯤ ꯊꯨꯝ ꯍꯥꯞꯅ ꯄꯤꯒꯦꯔꯥ ꯍꯥꯞꯇꯅ ꯄꯤꯒꯦꯔꯥ ꯆꯥ ꯃꯑꯣꯡꯗ ꯄꯤꯕꯗꯣ ꯋꯤꯗꯥꯎꯠ ꯀꯝꯄ꯭ꯂꯦꯟ ꯇꯨꯃꯤꯟꯅ ꯆꯥꯈꯤꯅꯤ꯫ ꯑꯩ ꯏꯆꯥꯅꯨꯄꯥꯅ ꯀꯩꯅꯣ ꯑꯣꯏꯅ ꯏꯀꯨꯕꯣꯛ ꯑꯣꯏꯅ ꯂꯩꯔꯦ꯫ ꯃꯌꯥꯝ ꯈꯥꯡ ꯊꯥꯡꯒꯠꯂꯦ꯫ ꯃꯌꯥꯝ ꯖꯤꯔꯥ ꯍꯥꯞꯄꯦ, ꯇꯦꯖꯄꯇꯥ ꯍꯥꯞꯄꯦꯀꯣ, ꯑꯗꯨꯒꯤꯗꯤ ꯃꯣꯔꯣꯛ ꯑꯀꯪꯕ ꯈꯔꯒ꯫ ꯇꯦꯖꯄꯇꯥꯁꯦ ꯌꯨꯝꯒꯤ ꯑꯄꯥꯟꯕꯅꯤꯀꯣ꯫ ꯑꯩ ꯇꯤꯜꯍꯧꯒꯗꯤ ꯀꯩꯁꯨꯝ ꯇꯧꯗ꯭ꯔꯦ, ꯑꯗꯨꯝ ꯁꯣꯔꯠꯀꯠꯅꯤ꯫ ꯑꯩ ꯅꯨꯄꯥꯗꯤ ꯀꯝꯄ꯭ꯂꯦꯟꯁꯦ ꯇꯧꯗꯕꯅꯤꯅ ꯑꯗꯨꯅ ꯑꯗꯨꯝ ꯁꯣꯔꯠꯀꯠ ꯇꯧꯁꯜꯂꯦ꯫ ꯑꯂꯨꯒ ꯐꯨꯜꯀꯣꯕꯤꯒꯁꯨ ꯍꯥꯞꯆꯜꯂꯦ꯫ ꯃꯁꯥꯂꯥꯁꯨ ꯍꯥꯞꯄꯒꯦꯀꯣ꯫ ꯃꯣꯔꯣꯛ ꯑꯁꯨꯕ ꯈꯤꯇꯪ ꯍꯥꯞꯄꯦ꯫ ꯌꯥꯏꯉꯪ ꯈꯤꯇꯪ ꯍꯥꯞꯄꯦꯀꯣ꯫ ꯖꯤꯔꯥꯁꯤꯗꯤ ꯌꯨꯝꯗꯒꯤ ꯑꯩꯈꯣꯏ ꯃꯥꯅ ꯇꯋꯥꯗ ꯈꯤꯇꯪ ꯀꯩꯅꯣ ꯔꯣꯁ ꯇꯧꯔꯒ ꯁꯨꯕꯤꯔꯛꯄꯅꯤꯀꯣ꯫ ꯖꯤꯔꯥꯁꯤꯗꯤ ꯈꯤꯇꯪ ꯌꯥꯝꯅ ꯍꯥꯞꯀꯦ, ꯖꯤꯔꯥꯒꯤ ꯃꯅꯝ ꯅꯨꯡꯁꯤꯀꯣ꯫ ꯃꯣꯔꯣꯛꯁꯦ ꯈꯤꯇꯪꯒ ꯍꯥꯞꯈꯤꯒꯦ꯫ ꯑꯗꯣ ꯑꯩ ꯅꯨꯄꯥꯁꯦ ꯆꯥꯛ ꯏꯟꯖꯥꯡ ꯊꯣꯡꯕꯗ ꯆꯥꯛ ꯀꯝꯄ꯭ꯂꯦꯟ ꯇꯧꯗ꯭ꯔꯁꯨ ꯌꯥꯏꯉꯪ ꯌꯥꯝꯕꯗꯤ ꯃꯥ ꯁꯨꯡꯄꯥꯝ ꯄꯥꯝꯗꯦꯀꯣ꯫ ꯌꯥꯏꯉꯪ ꯌꯥꯝꯃꯒꯗꯤ ꯃꯥ ꯆꯥꯕ ꯉꯝꯗꯦ꯫ ꯊꯨꯝꯁꯨ ꯍꯥꯞꯅ ꯂꯣꯏꯔꯦ ꯉꯧꯕꯁꯦ꯫ ꯑꯗꯣ ꯍꯣꯔꯦꯟ ꯉꯧꯕ ꯂꯣꯏꯔꯒ ꯑꯣꯏꯅ ꯎꯠꯂꯒꯦ ꯃꯌꯥꯝꯗ꯫ ꯃꯌꯥꯝ, ꯑꯩ ꯅꯨꯄꯥꯒꯤ ꯇꯟ ꯑꯍꯨꯝꯈꯛ ꯍꯧꯕꯤꯔꯦ, ꯑꯗꯨꯒ ꯑꯂꯨ ꯐꯨꯜꯀꯣꯕꯤ ꯉꯧꯕꯗꯨꯁꯨꯒ ꯂꯩꯔꯦꯀꯣ꯫ ꯑꯩꯅ ꯀꯩꯅꯣ ꯗꯍꯤ ꯈꯔ ꯄꯤꯒꯦ ꯍꯥꯏꯕꯅꯤ, ꯃꯥꯗꯣ ꯆꯥꯅꯤꯡꯗꯦ ꯍꯥꯏ, ꯑꯁꯤ ꯈꯛꯇꯪ ꯄꯤꯔꯣ ꯍꯥꯏꯅꯀꯣ꯫ ꯑꯁꯤꯗ ꯄꯤꯔꯅꯤ, ꯑꯗꯨꯒ ꯑꯩꯒ ꯁꯅꯥꯒꯗꯤ ꯆꯥꯛ ꯂꯥꯝꯗ꯭ꯔꯤꯀꯣ, ꯑꯩꯈꯣꯏꯗꯤ ꯈꯔ ꯊꯦꯡꯅ ꯆꯥꯅꯤ꯫ ꯁꯅꯥꯁꯨ ꯍꯧꯖꯤꯛ ꯍꯧꯖꯤꯛ ꯃꯈꯥꯗ ꯀꯩꯅꯣ ꯇ꯭ꯔꯦꯗꯃꯤꯜꯗ ꯉꯥꯏꯍꯥꯛ ꯋꯥꯛ ꯇꯧ ꯍꯥꯏꯅ, ꯄꯨꯡ 1ꯃꯨꯛ ꯋꯥꯛ ꯇꯧ ꯍꯥꯏꯅ ꯃꯥꯁꯨ ꯇ꯭ꯔꯦꯗꯃꯤꯜꯗ ꯀꯟꯅ ꯋꯥꯛꯄꯨ ꯇꯧꯔꯤꯔꯥ ꯆꯦꯟꯕꯨ ꯆꯦꯜꯂꯤꯔꯥ ꯀꯟꯅ ꯇꯧꯔꯤꯀꯣ꯫ ꯑꯁꯤꯅꯤ ꯉꯁꯤꯒꯤ ꯑꯩ ꯅꯨꯄꯥꯒꯤ ꯂꯟꯆ꯫ ꯃꯌꯥꯝ, ꯑꯩꯒꯤ ꯅꯨꯄꯥꯗꯤ ꯉꯁꯥꯏꯅ ꯂꯟꯆ ꯇꯧꯈ꯭ꯔꯦ꯫ ꯑꯩꯈꯣꯏ ꯍꯧꯖꯤꯛ ꯄꯨꯡ 4:30 ꯇꯥꯔꯦ꯫ ꯑꯩꯒ ꯁꯅꯥꯒ ꯆꯥꯛ ꯂꯥꯝꯗꯗꯅ ꯂꯟꯆ ꯇꯧꯗ꯭ꯔꯤꯕꯀꯣ꯫ ꯑꯗꯣ ꯁꯤꯁꯦ ꯏꯟꯁꯇ꯭ꯔꯛꯁꯟ ꯄꯥꯔꯒ ꯁꯅꯥ ꯀꯟꯅ ꯁꯦꯝꯃꯤ꯫ ꯁꯤ ꯅꯨꯗꯜꯁ ꯈꯔ ꯍꯥꯞꯄꯅꯤ꯫ ꯑꯗꯩꯗꯤ ꯁꯤꯁꯨ ꯍꯥꯞꯇꯣꯏ ꯑꯣꯏ ꯃꯥꯜꯂꯦ꯫ ꯏꯟꯁꯇ꯭ꯔꯛꯁꯟ ꯄꯥꯔꯒ ꯇꯧꯔꯤꯀꯣ꯫ ꯑꯩꯗꯤ ꯄꯥꯕ ꯇꯟꯗꯅ ꯃꯉꯣꯟꯗ ꯇꯧꯍꯜꯂꯦ ꯑꯗꯨꯝ꯫ ꯃꯌꯥꯝ, ꯁꯣꯁꯁꯤ ꯑꯃꯨꯛ ꯍꯥꯞꯆꯤꯜꯂꯦꯀꯣ꯫ ꯐꯖꯅ ꯐꯖꯅ ꯍꯥꯞꯆꯤꯜꯂꯨ꯫ ꯃꯌꯥꯝ, ꯁꯤꯁꯦ ꯑꯗꯨꯝ ꯁꯦꯝꯕ ꯂꯣꯏꯔꯒ ꯑꯣꯏꯅ ꯎꯠꯂꯒꯦ ꯑꯃꯨꯛ꯫ ꯃꯌꯥꯝ, ꯁꯦꯝꯕꯗꯤ ꯂꯣꯏꯔꯦꯀꯣ꯫ ꯃꯅꯝ ꯁꯥꯊꯤꯅ ꯅꯨꯡꯁꯤꯗꯣ, ꯍꯥꯎꯒꯗ꯭ꯔꯥ ꯍꯥꯎꯔꯣꯏꯗ꯭ꯔꯗꯤ ꯈꯪꯗꯦ꯫ ꯈꯤꯇꯪꯕꯨꯗꯤ ꯃꯦꯁꯤ ꯑꯣꯏꯔꯦꯀꯣ꯫ ꯁꯅꯥꯒꯤ ꯈꯥꯏꯗꯣꯛꯑꯦ, ꯑꯩꯒꯤ ꯈꯥꯏꯗꯣꯛꯑꯦ꯫ ꯑꯣꯛꯇ꯭ꯔꯒ ꯁꯤꯒꯩ ꯑꯗꯨꯝ ꯂꯧꯔꯅꯤꯀꯣ꯫ ꯈꯔꯕꯨꯗꯤ ꯃꯦꯁꯤ ꯑꯣꯏꯔꯦ꯫ ꯆꯥꯕ ꯂꯣꯏꯔꯒ ꯐꯪꯅꯔꯁꯤ ꯃꯌꯥꯝ꯫ ꯃꯌꯥꯝ, ꯚꯤꯗꯤꯑꯣꯁꯤꯁꯨ ꯃꯇꯥꯡꯁꯤꯒ ꯂꯣꯏꯁꯤꯜꯂꯒꯦꯀꯣ꯫ ꯑꯦꯟ ꯃꯌꯥꯝ, ꯄꯣꯠ ꯆꯩ ꯃꯌꯥꯝ ꯊꯥꯕꯗꯨꯁꯨ ꯍꯌꯦꯡ ꯍꯧꯒꯠꯂꯛꯑꯒꯁꯨ ꯃꯌꯥꯝꯗ ꯑꯗꯨꯝ ꯁꯦꯌꯔ ꯇꯧꯔꯛꯀꯦ꯫ ꯑꯦꯟ ꯀꯩ ꯍꯥꯏ, ꯍꯌꯦꯡ ꯁꯝꯃꯔꯗꯗꯤ ꯐꯖꯅ ꯍꯤꯡꯒꯣꯜꯗꯒ ꯇꯧꯔꯒ ꯄꯥꯟꯕ ꯃꯌꯥꯝꯗꯨꯗꯤ ꯃꯌꯥꯝꯁꯨ ꯑꯗꯨꯝ ꯎꯔꯅꯤꯀꯣ꯫ ꯑꯗꯨꯕꯨꯗꯤ ꯑꯩ ꯚꯤꯗꯤꯑꯣ ꯀꯩꯀꯥ ꯅꯝꯃꯒ ꯃꯌꯥꯝꯗ ꯁꯦꯌꯔ ꯇꯧꯔꯛꯀꯅꯤ꯫ ꯑꯦꯟ ꯉꯁꯤꯒꯤ ꯚꯤꯗꯤꯑꯣꯁꯦ ꯅꯨꯡꯉꯥꯏꯕꯤꯔꯗꯤ ꯀꯣꯃꯦꯟ ꯁꯦꯛꯁꯟꯗ ꯅꯨꯡꯉꯥꯏ ꯅꯨꯡꯉꯥꯏꯇꯦ ꯍꯥꯏꯕꯤꯔꯝꯃꯣ꯫ ꯑꯦꯟ ꯑꯩꯒꯤ ꯆꯦꯅꯦꯜꯁꯤꯕꯨ ꯑꯅꯧꯕ ꯏꯆꯤꯟ ꯏꯅꯥꯎꯅ ꯌꯦꯡꯕꯤꯕ ꯇꯥꯔꯗꯤ ꯆꯦꯅꯦꯜꯁꯤꯕꯨ ꯁꯞꯄꯣꯔꯠ ꯇꯧꯕ ꯑꯣꯏꯅ ꯄ꯭ꯂꯤꯖ ꯁꯕꯁꯀ꯭ꯔꯥꯏꯕ ꯇꯧꯕꯤꯔꯝꯃꯣ꯫ ꯑꯦꯟ ꯑꯩꯕꯨ ꯍꯥꯟꯅꯗꯒꯤ ꯁꯞꯄꯣꯔꯠ ꯇꯧꯕꯤꯔꯛꯏꯕ ꯏꯆꯤꯟ ꯏꯅꯥꯎ ꯃꯌꯥꯝꯕꯨꯁꯨ thank you so much ꯀꯣ, ꯑꯩꯕꯨ ꯁꯞꯄꯣꯔꯠ ꯇꯧꯕꯤꯕꯒꯤꯗꯃꯛꯇ꯫ ꯃꯊꯪꯒꯤ ꯚꯤꯗꯤꯑꯣꯗ ꯑꯃꯨꯛ ꯐꯪꯅꯔꯁꯤ ꯃꯌꯥꯝ꯫ ꯕꯥꯏ ꯑꯦꯕ꯭ꯔꯤꯋꯥꯟ꯫ ꯅꯨꯡꯉꯥꯏꯅ ꯂꯩꯌꯨ ꯃꯌꯥꯝ꯫